ꯏꯟꯅꯔ ꯂꯥꯏꯟ ꯄꯔꯃꯤꯠ ꯁꯤꯁꯇꯦꯝꯒꯤ ꯒꯥꯏꯗꯂꯥꯏꯟ ꯋꯥꯡꯃꯗ ꯕꯦꯀꯔꯤꯒꯤ ꯊꯕꯛ ꯁꯨꯕ ꯑꯁꯥꯝꯗꯒꯤ ꯃꯤꯑꯣꯏ 29ꯗ ꯂꯦꯕꯔ ꯄꯔꯃꯤꯠ ꯄꯤꯔꯝꯕꯒꯤꯗꯃꯛ ꯏꯝꯐꯥꯜ ꯋꯦꯁꯀꯤ DC ꯑꯣꯐꯤꯁꯇ SDC ꯑꯣꯏꯕ ꯑꯃ ꯊꯕꯛꯇꯒꯤ ꯁꯁꯄꯦꯟ ꯇꯧꯈ꯭ꯔꯦ꯫ ꯂꯣꯏꯅꯅ ꯊꯕꯛ ꯁꯨꯕ ꯃꯤꯑꯣꯏꯁꯤꯡ ꯑꯗꯨ ꯄꯨꯂꯤꯁꯅ ꯐꯥꯒꯠꯂꯕ ꯇꯨꯡꯗ ꯑꯁꯥꯝ ꯂꯩꯉꯥꯛꯇ ꯈꯨꯠꯁꯤꯟꯅꯅꯕ ꯉꯁꯤ ꯏꯝꯐꯥꯜꯗꯒꯤ ꯄꯨꯈ꯭ꯔꯦ ꯍꯥꯏꯔꯤ꯫ ꯍꯤꯔꯝ ꯑꯁꯤꯒꯤ ꯃꯇꯥꯡꯗ ꯆꯤꯐ ꯃꯤꯅꯤꯁꯇꯔꯒꯤ ꯗꯔꯕꯥꯔ ꯍꯣꯜꯗ ꯄꯥꯎꯃꯤꯁꯤꯡꯒ ꯎꯅꯕꯗ ꯆꯤꯐ ꯃꯤꯅꯤꯁꯇꯔ N ꯕꯤꯔꯦꯟꯅ ꯐꯣꯡꯗꯣꯔꯛꯄꯗ, ꯄꯨꯂꯤꯁꯅ ꯊꯥꯖꯕ ꯌꯥꯕ ꯄꯥꯎ ꯑꯃ ꯐꯪꯕꯗꯒꯤ ꯍꯧꯈꯤꯕ ꯅꯣꯕꯦꯝꯕꯔ 30ꯗ ꯃꯌꯥꯡ ꯏꯝꯐꯥꯜ ꯕꯦꯡꯒꯨꯟ ꯑꯦꯔꯤꯌꯥꯗ ꯔꯦꯗ ꯆꯠꯊꯕꯗ ꯍꯥꯏꯔꯤꯕ ꯕꯦꯀꯔꯤꯒꯤ ꯊꯕꯛ ꯁꯨꯕ ꯃꯤꯑꯣꯏꯁꯤꯡ ꯑꯁꯤ ꯐꯥꯒꯠꯈꯤꯕꯅꯤ꯫ ꯍꯥꯏꯔꯤꯕ ꯃꯤꯑꯣꯏꯁꯤꯡ ꯑꯁꯤ ꯃꯈꯣꯏꯒꯤ ꯑꯥꯙꯥꯔ ꯀꯥꯔꯗꯀꯤ ꯃꯇꯨꯡ ꯏꯟꯅꯗꯤ ꯑꯁꯥꯝꯗꯒꯤꯅꯤ, ꯑꯗꯨꯕꯨ ꯃꯤꯑꯣꯏꯁꯤꯡ ꯑꯁꯤ ꯕꯪꯒ꯭ꯂꯥꯗꯦꯁꯇꯒꯤ ꯆꯪꯁꯤꯜꯂꯛꯄ ꯃꯤꯇꯣꯞ ꯑꯣꯏꯒꯅꯤ ꯍꯥꯏꯕꯒꯤ ꯆꯤꯡꯅꯕ ꯂꯩ ꯍꯥꯏꯅ ꯐꯣꯡꯗꯣꯔꯛꯈꯤ꯫ ꯂꯣꯏꯅꯅ ILPꯒꯤ ꯒꯥꯏꯗꯂꯥꯏꯟꯒꯤ ꯃꯇꯨꯡ ꯏꯟꯅꯗꯤ ꯂꯦꯕꯔ ꯄꯔꯃꯤꯠ ꯄꯤꯕ ꯍꯥꯏꯕꯁꯤ ꯀꯟꯁꯇ꯭ꯔꯛꯁꯟ ꯋꯔꯀꯔꯁꯤꯡꯗ ꯄꯤꯒꯗꯕꯅꯤ꯫ ꯕꯦꯀꯔꯤꯒꯤ ꯋꯔꯀꯔꯗ ꯂꯦꯕꯔ ꯄꯔꯃꯤꯠ ꯄꯤꯕꯒꯤ ꯀꯥꯡꯂꯣꯟ ꯌꯥꯎꯗꯦ꯫ ꯃꯔꯝ ꯑꯁꯤꯅ ꯀꯥꯡꯂꯣꯟꯒꯤ ꯋꯥꯡꯃꯗ ꯄꯔꯃꯤꯠ ꯄꯤꯔꯝꯕ SDC officer ꯑꯁꯤ ꯊꯕꯛꯇꯒꯤ ꯁꯁꯄꯦꯟ ꯇꯧꯕꯅꯤ ꯍꯥꯏꯅ ꯐꯣꯡꯗꯣꯔꯛꯈꯤ꯫ ꯂꯣꯏꯅꯅ ꯂꯩꯉꯥꯛꯀꯤ ꯕ꯭ꯌꯨꯔꯣꯀ꯭ꯔꯦꯠꯁꯤꯡ ꯑꯃꯗꯤ ꯑꯣꯐꯤꯁꯤꯌꯦꯜꯁꯤꯡꯅ ꯃꯅꯤꯄꯨꯔꯗ ꯂꯩꯔꯤꯕ ꯏꯁꯨ ꯑꯁꯤ ꯈꯪꯃꯤꯟꯅꯗꯨꯅ ꯃꯅꯤꯄꯨꯔꯒꯤ ꯌꯥꯏꯐꯅꯕꯒꯤꯗꯃꯛ ꯊꯃꯣꯏ ꯁꯦꯡꯅ ꯊꯕꯛ ꯇꯧꯃꯤꯟꯅꯁꯤ ꯍꯥꯏꯅ ꯆꯤꯐ ꯃꯤꯅꯤꯁꯇꯔꯅ ꯑꯥꯄꯤꯜ ꯇꯧꯔꯛꯂꯤ꯫ ꯕꯦꯀꯔꯤ ꯁꯥꯕꯒꯤꯗꯤ ꯑꯩꯈꯣꯏꯒꯤ ꯀꯩꯅꯣꯒꯤ ꯔꯨꯜꯁꯤꯗ ꯌꯥꯎꯗꯦ ꯍꯥꯏꯔꯤꯕ, ꯏꯟꯅꯔ ꯂꯥꯏꯟ ꯄꯔꯃꯤꯠꯀꯤ ꯔꯨꯜꯁꯤꯗꯩꯗ ꯋꯥꯀꯔꯁ ꯌꯥꯎꯏ꯫ ꯋꯥꯀꯔꯁꯤ ꯀꯔꯝꯕꯅꯣ ꯍꯥꯏꯔꯀꯥꯟꯗ, ꯒꯣꯔꯃꯦꯟꯒꯤ ꯄ꯭ꯔꯣꯖꯦꯛꯁꯤꯡꯗ ꯑꯣꯔ ꯀꯝꯄꯅꯤꯒꯤ ꯄ꯭ꯔꯣꯖꯦꯛ, ꯒꯣꯔꯃꯦꯟꯒꯤ ꯄ꯭ꯔꯣꯖꯦꯛꯁꯤꯡ, ꯃꯗꯨꯗꯩꯗ ꯀꯟꯁꯇ꯭ꯔꯛꯁꯟ ꯋꯥꯀꯔ ꯍꯥꯏ꯫ ꯑꯗꯨꯁꯨ ꯀꯟꯁꯇ꯭ꯔꯛꯁꯟ ꯋꯥꯀꯔꯁꯤꯁꯨ those permanent residents of Manipur sponsor ꯇꯧꯔꯒ ꯇꯧꯒꯗꯕ ꯑꯣꯏꯕ꯫ ꯌꯥꯝ ꯐꯖꯅ ꯗꯤꯇꯦꯜ ꯏꯔꯤꯕꯅꯤ꯫ ꯁꯤꯒꯤ ꯋꯥꯡꯃꯗ ꯇꯧꯔꯝꯕ ꯍꯥꯏꯕ ꯇꯥꯔꯦ꯫ ꯇꯧꯔꯝꯕꯗꯒꯤ ꯑꯩꯈꯣꯏ ꯊꯤꯒꯠꯂꯕ ꯃꯇꯨꯡꯗꯩꯗ ꯃꯣꯏꯁꯤ ꯑꯩꯈꯣꯏ ꯑꯣꯐꯤꯁꯥꯔ ꯑꯃ ꯂꯥꯟꯅ ꯆꯦꯛꯁꯤꯟꯗꯅ ꯃꯁꯤ ꯇꯧꯔꯝꯕꯒꯤ ꯑꯣꯐꯤꯁꯥꯔ ꯑꯃ ꯑꯩꯈꯣꯏ ꯔꯦꯚꯤꯅ꯭ꯌꯨ ꯗꯤꯄꯥꯔꯠꯃꯦꯟꯒꯤ SDCꯅꯤ, ꯑꯩꯈꯣꯏ ꯁꯁꯄꯦꯟ ꯇꯧꯔꯦ꯫ ꯍꯥꯟꯅ ꯇꯧꯈꯤꯕꯗꯨꯅꯦ, ꯁꯤ ꯉꯁꯤ ꯇꯧꯔꯤꯁꯤꯅꯦ ꯇꯧꯔꯀꯥꯟꯗ ꯑꯩꯈꯣꯏ ꯗꯤꯄꯥꯔꯠꯃꯦꯟꯇꯦꯜ ꯏꯟꯀ꯭ꯋꯥꯔꯤ ꯐꯖꯅ ꯇꯧꯔꯀꯥꯟꯗ ꯃꯣꯏꯒꯤ ꯆꯞ ꯆꯥꯕ ꯑꯦꯛꯁꯟ ꯂꯧꯈꯠꯀꯅꯤ꯫ ꯑꯃꯔꯣꯝꯗ, ꯍꯧꯖꯤꯛ ꯐꯥꯎꯕ ꯃꯐꯝ ꯈꯪꯗꯅ ꯂꯩꯔꯤꯕ ꯂꯥꯏꯁ꯭ꯔꯝ ꯀꯃꯜ ꯕꯥꯕꯨꯒꯤ ꯃꯇꯥꯡꯗ ꯄꯥꯎꯃꯤꯁꯤꯡꯅ ꯍꯪꯕꯗ, ꯂꯩꯉꯥꯛꯀꯤ ꯃꯥꯏꯀꯩꯗꯒꯤ ꯃꯍꯥꯛꯀꯤ ꯃꯔꯤ ꯃꯈꯣꯡ ꯈꯪꯅꯅꯕ ꯀꯟꯅ ꯊꯤꯍꯨꯝꯕꯒꯤ ꯊꯕꯛ ꯆꯠꯊꯔꯤ ꯍꯥꯏꯅ ꯐꯣꯡꯗꯣꯔꯛꯈꯤ꯫ ꯃꯅꯤꯄꯨꯔꯒꯤ ꯍꯧꯖꯤꯛ ꯂꯩꯔꯤꯕ ꯏꯁꯨ ꯑꯁꯤꯒꯤ ꯁꯣꯂ꯭ꯌꯨꯁꯟ ꯄꯨꯔꯛꯅꯕ ꯏꯂꯦꯛꯇꯦꯗ ꯃꯦꯝꯕꯔꯁꯤꯡꯅ ꯑꯃꯠꯇ ꯑꯣꯏꯅ ꯊꯕꯛ ꯇꯧꯃꯤꯟꯅꯁꯤ ꯍꯥꯏꯅ ꯆꯤꯐ ꯃꯤꯅꯤꯁꯇꯔꯅ ꯑꯥꯄꯤꯜ ꯇꯧꯔꯛꯂꯤ꯫ ꯃꯍꯥꯛꯅ ꯃꯈꯥ ꯇꯥꯔꯗꯨꯅ ꯃꯅꯤꯄꯨꯔꯗ ꯍꯧꯖꯤꯛ ꯑꯣꯏꯔꯤꯕ ꯐꯤꯕꯝ ꯑꯁꯤ ꯏꯁꯨ ꯑꯃ ꯂꯣꯏꯁꯤꯟꯅꯕ ꯍꯣꯠꯅꯔꯤꯉꯩꯗ ꯑꯇꯣꯞꯄ ꯏꯁꯨ ꯑꯃ ꯊꯣꯔꯛꯄꯒꯤ ꯐꯤꯕꯝꯅꯤ꯫ ꯃꯔꯝ ꯑꯁꯤꯅ ꯂꯩꯔꯤꯕ ꯏꯁꯨꯁꯤꯡ ꯑꯁꯤ ꯃꯄꯨꯡ ꯐꯥꯅ ꯂꯣꯏꯁꯤꯟꯕ ꯉꯝꯅꯅꯕ ꯏꯂꯦꯛꯇꯦꯗ ꯃꯦꯝꯕꯔꯁꯤꯡꯅ ꯏꯁꯨꯁꯤꯡꯗ ꯑꯃꯠꯇ ꯑꯣꯏꯅ ꯀꯟꯁꯦꯟꯇ꯭ꯔꯦꯠ ꯇꯧꯗꯨꯅ ꯍꯣꯠꯅꯃꯤꯟꯅꯁꯤ꯫ ꯑꯇꯩ ꯑꯇꯣꯞꯄ ꯌꯥꯅꯗꯕ ꯂꯩꯔꯕꯁꯨ ꯃꯗꯨ ꯀꯣꯟꯅ ꯈꯟꯅꯃꯤꯟꯅꯁꯤ ꯍꯥꯏꯅ ꯆꯤꯐ ꯃꯤꯅꯤꯁꯇꯔꯅ ꯐꯣꯡꯗꯣꯔꯛꯂꯤ꯫ ꯑꯗꯨ ꯁꯤꯗꯩꯗ ꯑꯩꯈꯣꯏꯒꯤ ꯏꯂꯦꯛꯇꯦꯗ ꯃꯦꯝꯕꯔꯁꯤꯡꯁꯨ ꯋꯥꯔꯧꯕꯤꯅꯨ꯫ ꯂꯩꯕꯥꯛꯀꯤ ꯍꯧꯖꯤꯛ ꯑꯣꯏꯔꯤꯕ ꯁꯃꯁ꯭ꯌꯥꯁꯤꯗ ꯑꯩꯈꯣꯏ ꯀꯟꯁꯦꯟꯇ꯭ꯔꯦꯠ ꯇꯧꯃꯤꯟꯅꯁꯤ꯫ ꯀꯜꯂꯝꯕ ꯉꯝꯕ꯭ꯔꯥ ꯌꯦꯡꯁꯤ꯫ ꯑꯩꯈꯣꯏꯒꯤ ꯁꯣꯁꯥꯏꯇꯤ, ꯑꯩꯈꯣꯏꯒꯤ ꯉꯁꯤꯒꯤ ꯃꯤꯔꯣꯜ, ꯇꯨꯡꯒꯤ ꯃꯤꯔꯣꯜꯁꯤ ꯅꯥꯀꯜ ꯀꯌꯥꯗꯒꯤ ꯐꯨꯔꯛꯏꯕ ꯃꯌꯥꯝꯁꯦ ꯑꯩꯈꯣꯏ ꯀꯜꯂꯝꯕ ꯉꯝꯕ꯭ꯔꯥ ꯍꯥꯟꯅ ꯌꯦꯡꯁꯤ꯫ ꯑꯗꯨꯒ ꯑꯇꯩ ꯑꯇꯩ ꯑꯩꯈꯣꯏꯒꯤ ꯃꯅꯨꯡꯗ ꯌꯥꯅꯗꯕꯗꯨ ꯀꯣꯟꯅ ꯇꯧꯁꯤ꯫ ꯑꯗꯣ ꯍꯧꯖꯤꯛ ꯂꯩꯔꯝꯃꯤꯕ ꯐꯤꯕꯝ ꯃꯌꯥꯝꯁꯤ ꯌꯦꯡꯕꯤꯌꯨꯕ ꯉꯁꯥꯏ꯫ ꯑꯗꯨꯅ ꯁꯤꯒꯤ ꯃꯤ ꯑꯩꯈꯣꯏꯅ ꯐꯖꯅ ꯑꯥꯏꯗꯦꯟꯇꯤꯐꯥꯏ ꯇꯧꯔꯦ꯫ ꯑꯥꯏꯗꯦꯟꯇꯤꯐꯥꯏ ꯇꯧꯔ ꯃꯇꯨꯡꯗꯩꯗ ꯑꯩꯈꯣꯏ ꯃꯣꯏꯁꯤ ꯒꯥꯔꯤ ꯇꯧꯔꯀꯥꯟꯗ ꯑꯩꯈꯣꯏ ꯉꯁꯤ ꯑꯊꯦꯡꯕꯗ ꯖꯤꯔꯤꯕꯥꯝ ꯌꯧꯒꯅꯤ꯫ ꯑꯗꯨꯒ ꯑꯁꯥꯝꯒꯤ ꯁꯤꯜꯆꯔꯒꯤ ꯄꯨꯂꯤꯁꯁꯤꯡꯗ ꯁꯤꯟꯅꯔꯒ ꯃꯣꯏꯒꯤ ꯋꯦꯌꯔꯑꯕꯥꯎꯠꯇꯨ ꯃꯣꯏ ꯑꯁꯥꯝ ꯒꯣꯔꯃꯦꯟꯗ ꯑꯩꯈꯣꯏ ꯍꯦꯟ ꯑꯣꯚꯔ ꯇꯧꯔꯅꯤ꯫